ꯃꯌꯥꯝꯕꯨ ꯈꯨꯔꯨꯝꯖꯔꯤ꯫ ꯚꯤꯗꯤꯑꯣ ꯑꯁꯤ SSC CGL ꯑꯦꯛꯖꯥꯝꯒꯤ ꯁꯤꯂꯦꯕꯁ ꯑꯃꯗꯤ ꯃꯥꯒꯤ ꯑꯦꯛꯖꯥꯝ ꯄꯦꯇꯔꯟꯁꯤꯡ ꯑꯗꯨ ꯐꯨꯜ ꯗꯤꯇꯦꯜ ꯑꯣꯏꯅ ꯁꯦꯝꯖꯕ ꯚꯤꯗꯤꯑꯣꯅꯤ꯫ ꯃꯔꯝꯗꯤ ꯑꯦꯛꯖꯥꯝ ꯑꯃ ꯊꯥꯕꯗ ꯃꯥꯒꯤ ꯁꯤ ꯑꯦꯛꯖꯥꯝ ꯄꯦꯇꯔꯟ ꯑꯃꯁꯨꯡ ꯃꯥꯒꯤ ꯁꯤꯂꯦꯕꯁꯁꯤꯡꯁꯤ ꯈꯪꯗꯕ ꯁꯨꯛꯌꯥ ꯌꯥꯗꯦ꯫ ꯑꯗꯨꯒ ꯃꯃꯥꯡꯗꯁꯨ ꯃꯥꯒꯤ ꯗꯤꯇꯦꯜꯁꯤꯡꯁꯨ ꯈꯪꯅꯤꯡꯕ ꯍꯪꯉꯛꯈꯤꯕ ꯂꯩ꯫ ꯑꯗꯨꯒ ꯑꯦꯛꯖꯥꯝꯁꯦ ꯃꯥꯒꯤ ꯁꯤꯁꯇꯦꯃꯦꯇꯤꯛ ꯃꯦꯅꯔ ꯑꯃ ꯅꯥꯏꯅ ꯈꯪꯗꯕ ꯌꯥꯗꯕ, ꯑꯗꯨꯒ ꯑꯦꯛꯖꯥꯝ ꯊꯥꯕꯗꯁꯨ ꯍꯦꯟꯅ ꯂꯥꯏꯒꯅꯤ, ꯑꯗꯨꯒ ꯍꯣꯠꯅꯕꯁꯨ ꯃꯆꯥ ꯀꯥꯏꯅ ꯈꯪꯕ ꯉꯝꯒꯅꯤ꯫ ꯂꯣꯏꯅ ꯂꯣꯏꯅꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ, ꯁꯞꯄꯣꯔꯠ ꯇꯧꯕꯤꯔꯝꯃꯨ꯫ ꯃꯊꯪꯒꯤ ꯚꯤꯗꯤꯑꯣꯗꯗꯤ ꯃꯦꯠꯁꯀꯤ ꯑꯣꯏꯔꯁꯨ ꯃꯥꯒꯤ ꯁꯣꯔꯠ ꯇ꯭ꯔꯤꯛꯁ, ꯃꯥꯒꯤ ꯇꯤꯞꯁꯀꯨꯝꯕꯗꯨ ꯁꯣꯏꯗꯅ ꯍꯥꯞꯆꯔꯛꯀꯦ꯫ ꯑꯗꯨꯒ ꯉꯁꯤꯒꯤ ꯑꯣꯏꯅꯗꯤ ꯃꯦꯠꯁꯀꯤ, SSCꯒꯤ ꯃꯥꯒꯤ ꯁꯤꯂꯦꯕꯁ, ꯃꯥꯒꯤ ꯄꯦꯇꯔꯟꯁꯤꯡꯁꯤ ꯈꯪꯃꯤꯟꯅꯁꯤ꯫ ꯃꯥꯒꯤ ꯇꯥꯌꯔ 1ꯗ ꯁꯦꯛꯁꯟ ꯃꯔꯤ ꯂꯩ꯫ ꯁꯦꯛꯁꯟ ꯃꯔꯤꯗ 25 ꯀ꯭ꯋꯦꯁꯆꯟ ꯏꯁꯅꯤ, ꯑꯗꯨꯒ ꯃꯥꯔꯛꯅ 50 ꯏꯁꯅꯤ, ꯑꯗꯨꯒ ꯇꯥꯏꯝ ꯗꯨꯔꯦꯁꯟꯁꯤ 60 ꯃꯤꯅꯤꯠ꯫ 60 ꯃꯤꯅꯤꯠꯁꯤ 1 ꯑꯋꯥꯔꯁꯅꯤ, ꯌꯥꯝ ꯇꯦꯜꯂꯦ꯫ ꯑꯗꯨꯅ ꯑꯦꯛꯖꯥꯝ ꯃꯅꯨꯡꯗꯗꯤ ꯁ꯭ꯃꯥꯔꯠ ꯋꯥꯔꯛ ꯑꯃꯁꯨꯡ ꯃꯥꯒꯤ ꯁꯣꯔꯠ ꯇ꯭ꯔꯤꯛꯁꯤꯡꯗꯣ ꯐꯖꯅ ꯈꯪꯉꯒ ꯁ꯭ꯃꯥꯔꯠ ꯋꯥꯔꯛꯇ ꯇꯧꯕ ꯃꯊꯧ ꯌꯥꯝ ꯇꯥꯏ꯫ ꯑꯗ ꯇꯥꯌꯔ 2ꯗ ꯄꯦꯄꯔ ꯃꯔꯤ ꯂꯩ꯫ ꯄꯦꯄꯔ 1ꯗ ꯀ꯭ꯋꯥꯟꯇꯤꯇꯦꯇꯤꯞ ꯑꯦꯞꯇꯤꯇ꯭ꯌꯨꯠꯅꯤ꯫ ꯃꯥꯒꯤ ꯀ꯭ꯋꯦꯁꯆꯟꯁꯤ 100ꯅꯤ, ꯑꯗꯨꯒ ꯃꯦꯛꯁꯤꯃꯝ ꯃꯥꯔꯛꯁꯨ 200, ꯇꯥꯏꯝ ꯗꯨꯔꯦꯁꯟꯁꯨ 2 ꯑꯋꯥꯔꯁ꯫ ꯑꯗꯨꯒ ꯄꯦꯄꯔ 2ꯗ ꯖꯦꯅꯔꯦꯜ ꯏꯪꯂꯤꯁꯅꯤ꯫ ꯃꯥꯒꯤ ꯀ꯭ꯋꯦꯁꯆꯟꯁꯤ 200 ꯑꯣꯏ ꯁꯤꯒꯤꯅ ꯑꯃꯨꯛ, ꯑꯗꯨꯒ ꯃꯦꯛꯁꯤꯃꯝ ꯃꯥꯔꯛꯁꯤ 200 ꯑꯣꯏꯕ, ꯑꯗꯨꯒ ꯇꯥꯏꯝ ꯗꯨꯔꯦꯁꯟꯁꯨ 2 ꯑꯋꯥꯔꯁ꯫ ꯄꯦꯄꯔ 3ꯅ ꯁ꯭ꯇꯦꯇꯤꯁꯇꯤꯛ, ꯑꯗ ꯄꯦꯄꯔ 4ꯅ ꯖꯦꯅꯔꯦꯜ ꯁ꯭ꯇꯗꯤꯁ, ꯑꯇꯩꯗꯤ ꯂꯣꯏ ꯃꯥꯟꯅꯔꯦ꯫ ꯑꯗꯨꯒ ꯇꯥꯌꯔ 3ꯗꯗꯤ ꯃꯥꯒꯤ ꯗꯤꯁꯀ꯭ꯔꯤꯞꯇꯤꯞ ꯄꯦꯄꯔꯅꯤ꯫ ꯁꯤꯗꯤ ꯑꯦꯁꯦ ꯔꯥꯏꯇꯤꯡꯒꯨꯝꯕ, ꯄ꯭ꯔꯤꯁꯤꯁ ꯔꯥꯏꯇꯤꯡ, ꯑꯦꯄ꯭ꯂꯤꯀꯦꯁꯟ ꯑꯁꯤꯅꯆꯤꯡꯕꯅꯤ꯫ ꯑꯗꯨꯒ ꯑꯦꯛꯖꯥꯝ ꯃꯣꯗꯅ ꯄꯦꯟ ꯑꯦꯟ ꯄꯦꯄꯔ ꯃꯣꯗꯅꯤ ꯁꯤꯁꯨ꯫ ꯑꯗꯨꯒ ꯇꯥꯌꯔ 4ꯗꯗꯤ ꯁꯤꯗ ꯁ꯭ꯀꯤꯜ ꯇꯦꯁꯅꯤ꯫ ꯁꯤꯁꯦ ꯄꯣꯁ ꯈꯨꯗꯤꯡꯃꯛꯀꯤ ꯊꯥꯗ ꯌꯥꯗꯦ ꯍꯥꯏꯕꯗꯤ ꯂꯩꯇꯦꯕ ꯇꯥꯌꯔ 4ꯁꯤꯗ꯫ ꯁꯤꯗ ꯃꯥꯒꯤ ꯃꯔꯨ ꯑꯣꯏꯅ ꯃꯥꯅ ꯄꯣꯁꯇꯨꯒꯤ ꯃꯇꯨꯡ ꯏꯟꯅ ꯊꯥꯗ ꯌꯥꯗꯕꯁꯤꯡꯗꯨꯅꯤ꯫ ꯍꯣꯔꯦꯟ ꯁꯤꯗ ꯑꯩꯅ ꯍꯣꯔꯦꯟ ꯏꯝꯄꯣꯔꯇꯦꯟ ꯅꯣꯠꯁ ꯑꯣꯏꯅ ꯍꯥꯞꯄꯦ, ꯑꯗꯨꯗ ꯑꯣꯏꯅ ꯍꯥꯏꯖꯔꯒꯦ꯫ ꯔꯤꯖꯅꯤꯡ ꯑꯦꯟ ꯖꯦꯅꯔꯦꯜ ꯏꯟꯇꯦꯂꯤꯖꯦꯟꯁꯀꯤ ꯃꯥꯒꯤ ꯁꯤꯂꯦꯕꯁ ꯑꯦꯔꯤꯌꯥꯗ ꯁꯤ ꯂꯩꯔꯦ, ꯇꯦꯕꯜ ꯑꯣꯐ ꯐꯣꯔꯝꯁꯤꯗ ꯂꯩꯔꯦ꯫ ꯑꯩ ꯂꯣꯏꯅ ꯍꯥꯏꯗ꯭ꯔꯁꯨ꯫ ꯖꯦꯅꯔꯦꯜ ꯃꯦꯟꯇꯦꯜ ꯑꯦꯕꯤꯂꯤꯇꯤꯗ ꯑꯜꯐꯥꯕꯦꯠ ꯇꯦꯁ ꯂꯩꯔꯦ, analogy, arithmetic reasoning, blood relation, coding ꯗꯤꯀꯣꯗꯤꯡꯒꯨꯝꯕ, ꯑꯗꯨꯒ ꯄꯦꯄꯔ ꯀꯠꯇꯤꯡ, ꯀꯥꯎꯟꯇꯤꯡ ꯐꯤꯒꯔꯁꯀꯨꯝꯕꯁꯦ ꯌꯥꯝ ꯍꯪꯉꯤ꯫ ꯖꯦꯅꯔꯦꯜ ꯑꯦꯋꯥꯔꯅꯦꯁ ꯁꯤꯂꯦꯕꯁꯇ ꯃꯁꯤꯁꯨ ꯇꯣꯄꯤꯛꯀꯤ ꯑꯣꯏꯅ ꯃꯥ ꯁꯕ ꯋꯥꯏꯁ ꯇꯣꯄꯤꯛ ꯍꯥꯏꯅ ꯑꯃꯨꯛ ꯈꯥꯏꯗꯣꯛꯑꯦꯕ꯫ ꯁꯤꯗ ꯀꯔꯦꯟ ꯑꯦꯐꯤꯌꯔꯁ ꯍꯥꯏꯔꯒ ꯏꯟꯇꯔꯅꯦꯁꯅꯦꯜ ꯍꯥꯏꯕ ꯑꯃ ꯂꯩꯔꯦ, ꯑꯗꯨꯒ ꯅꯦꯁꯅꯦꯜ ꯍꯥꯏꯕ ꯑꯃ ꯂꯩꯔꯦ꯫ ꯑꯗ ꯏꯀꯣꯅꯣꯃꯤꯛꯇꯁꯨ ꯏꯟꯗꯤꯌꯥꯟ ꯏꯀꯣꯅꯣꯃꯤ, ꯑꯗꯨꯒ ꯏꯀꯣꯅꯣꯃꯤꯛꯁ, ꯑꯗꯨꯒ ꯖꯤꯑꯣꯒ꯭ꯔꯥꯐꯤꯗ world geography, physical geography, history, history of India, world history ꯑꯁꯤꯅꯆꯤꯡꯕꯁꯤꯡꯁꯦ꯫ ꯑꯗꯨꯒ ꯏꯟꯗꯤꯌꯥꯟ ꯄꯣꯂꯤꯇꯤꯗ ꯏꯟꯗꯤꯌꯥꯟ ꯄꯣꯂꯤꯇꯤ ꯂꯩꯔꯦ, ꯑꯗꯨꯒ ꯀꯟꯁꯇꯤꯇ꯭ꯌꯨꯁꯟ, ꯁꯥꯏꯟꯁ ꯑꯦꯟ ꯇꯦꯛꯅꯣꯂꯣꯖꯤꯗ ꯕꯥꯏꯑꯣꯂꯣꯖꯤ, ꯀꯦꯃꯦꯁꯇ꯭ꯔꯤ, ꯐꯤꯖꯤꯛꯁ ꯂꯩꯔꯦ, ꯑꯗꯨꯒ ꯃꯥꯒꯤ ꯗꯤꯁꯀꯣꯚꯔꯤꯁ ꯑꯃꯁꯨꯡ ꯃꯥꯒꯤ ꯏꯟꯚꯦꯟꯁꯟꯁꯤꯡꯗꯣ꯫ ꯑꯗꯨꯒ ꯁ꯭ꯇꯦꯇꯤꯁꯇꯤꯛ GKꯗ ꯕꯨꯛ ꯑꯦꯟ ꯑꯣꯊꯔ, ꯑꯗꯨꯒ ꯑꯥꯔꯠ ꯑꯦꯟ ꯀꯜꯆꯔ, ꯑꯗꯨꯒ ꯃꯥꯒꯤ ꯏꯝꯄꯣꯔꯇꯦꯟ ꯑꯣꯐ ꯗꯦꯠꯁ, ꯑꯗꯨꯒ national and international organisation, sports ꯑꯁꯤꯅꯆꯤꯡꯕꯁꯤꯡꯁꯦ꯫ ꯑꯗꯨꯒ ꯈ꯭ꯋꯥꯏꯗꯒꯤ ꯅꯨꯡꯉꯥꯏꯕ ꯑꯃꯅ ꯃꯥꯒꯤ ꯖꯦꯅꯔꯦꯜ ꯑꯦꯋꯥꯔꯅꯦꯁꯇꯗꯤ ꯁꯤꯗ ꯃꯃꯥꯡꯗ ꯄꯤꯈꯤꯕ ꯁꯤꯂꯦꯕꯁꯁꯤꯡꯗꯨ ꯐꯖꯅ ꯃꯃꯨꯠ ꯇꯥꯅ ꯈꯪꯕꯗ ꯃꯥꯗꯤ ꯃꯇꯝ ꯏꯆꯪ ꯆꯪꯗꯅ ꯃꯥꯔꯛꯁꯦ ꯁ꯭ꯀꯣꯔ ꯇꯧꯕꯗ ꯌꯥꯝꯅ ꯅꯨꯡꯉꯥꯏꯌꯦꯕ꯫ 72 ꯃꯤꯅꯤꯠꯁꯦ ꯃꯇꯝ ꯏꯆꯪ ꯆꯪꯗꯅ ꯃꯥꯗꯤꯀꯣ ꯁꯤꯗ ꯃꯥꯔꯛ ꯂꯧꯐꯝꯅꯤ ꯍꯥꯏꯅ ꯃꯌꯥꯝꯅ ꯑꯦꯇꯦꯝ ꯂꯣꯏ ꯇꯧꯅꯩꯌꯦꯕ ꯁꯤꯒꯤꯁꯤꯗ꯫ ꯑꯗꯨꯒ ꯀ꯭ꯋꯥꯟꯇꯤꯇꯦꯇꯤꯞ ꯑꯦꯞꯇꯤꯇ꯭ꯌꯨꯠꯀꯤ ꯃꯥꯒꯤ ꯁꯤꯂꯦꯕꯁꯁꯤꯡꯁꯦ ꯁꯤꯗ ꯑꯦꯔꯤꯠꯃꯦꯇꯤꯛ ꯍꯥꯏꯕ ꯑꯃꯅꯦ, ꯑꯦꯗꯚꯥꯟꯁ ꯃꯦꯠꯁ ꯍꯥꯏꯕ ꯑꯃꯅꯦ ꯈꯥꯏꯗꯣꯛ ꯂꯩꯔꯦ꯫ ꯑꯁꯤꯗ average, boat and stream, compound interest, ꯀꯝꯄꯥꯎꯟꯒ simple interest, ꯑꯗꯨꯒ partnership, percentage, five system, geometry, mensuration, trigonometry ꯑꯁꯤꯅꯆꯤꯡꯕꯁꯤꯡꯁꯦ꯫ ꯑꯗꯨꯒ ꯁꯤꯗ ꯃꯔꯨꯑꯣꯏꯅ ꯀ꯭ꯂꯥꯁ 10 ꯐꯥꯎꯒꯤ ꯃꯦꯠꯁꯇ ꯐꯖꯅ ꯃꯥꯒꯤ ꯑꯦꯛꯆꯨꯋꯦꯜ ꯀꯥꯜꯀꯨꯂꯦꯁꯟ ꯑꯣꯏꯔꯣ, ꯑꯗꯨꯒ ꯃꯥꯒꯤ ꯁꯣꯔꯠ ꯇ꯭ꯔꯤꯛꯁꯤꯡꯗꯣ ꯐꯖꯅ ꯈꯪꯕꯗ ꯁꯤꯁꯨ ꯃꯇꯝ ꯆꯪꯗꯅ, ꯃꯇꯝꯗꯤ ꯆꯪꯗꯣꯏꯅꯦ, ꯑꯗꯨ ꯑꯣꯏꯁꯨ ꯃꯇꯝꯗꯣ ꯀꯃꯥꯏꯅ ꯆꯪꯗꯅꯕ ꯍꯣꯠꯅꯒꯗꯒꯦ ꯍꯥꯏꯕꯗ ꯄ꯭ꯔꯤꯄꯦꯔꯦꯁꯟꯗꯤ ꯌꯥꯝꯅ ꯇꯧꯕ ꯃꯊꯧ ꯇꯥꯔꯦ꯫ ꯁ꯭ꯃꯥꯔꯠ ꯋꯥꯔꯛ ꯇꯧꯗ꯭ꯔꯤꯉꯩꯗ ꯍꯥꯔꯠ ꯋꯥꯔꯛ ꯃꯊꯧ ꯇꯥꯏ꯫ ꯑꯗꯨꯒ ꯃꯥꯒꯤ ꯉꯁꯥꯏ ꯑꯩ ꯄꯜꯍꯧꯗꯕ ꯑꯃ ꯂꯩꯌꯦ, ꯑꯗꯨ ꯃꯥꯒꯤ ꯅꯦꯒꯦꯇꯤꯞ ꯃꯥꯔꯀꯤꯡꯁꯤ 0.5 ꯑꯣꯏꯕꯅꯤ꯫ ꯑꯗꯨꯒ ꯏꯪꯂꯤꯁꯀꯤ ꯁꯤꯂꯦꯕꯁꯇꯗꯤ ꯁꯤꯗꯁꯨ ꯃꯈꯜ ꯑꯍꯨꯝ ꯈꯥꯏꯗꯣꯛꯅ ꯁꯤꯗ ꯂꯣꯏ ꯌꯥꯎ ꯂꯩꯔꯦ꯫ ꯑꯗꯨꯒ ꯏꯪꯂꯤꯁꯀꯤ ꯑꯣꯏꯅꯗꯤ ꯒ꯭ꯔꯥꯃꯔ ꯑꯃꯁꯨꯡ ꯃꯥꯒꯤ ꯚꯣꯀꯥꯕꯨꯂꯔꯤ ꯑꯗꯨꯒ ꯔꯤꯗꯤꯡ ꯀꯝꯄ꯭ꯔꯤꯍꯦꯟꯁꯟꯁꯦ ꯂꯤꯡꯈꯤꯕꯗ, ꯁꯤꯁꯦ ꯐꯖꯅ ꯍꯩꯈꯤꯕ ꯃꯤꯅꯗꯤ ꯁꯤꯗꯁꯨ ꯃꯥꯔꯛꯁꯦ ꯌꯥꯝꯅ ꯂꯥꯏꯅ ꯑꯗꯨꯝ ꯂꯧꯕ ꯉꯝꯃꯦ꯫ ꯇꯥꯌꯔ 2ꯒꯤ ꯁꯤꯂꯦꯕꯁꯇ ꯀ꯭ꯋꯥꯟꯇꯤꯇꯦꯇꯤꯞ ꯃꯥꯒꯤꯁꯦ, ꯁꯤꯗꯁꯨ ꯉꯁꯥꯏꯒꯤꯗꯨ ꯆꯞ ꯃꯥꯟꯅꯩ, ꯑꯦꯔꯤꯊꯃꯦꯇꯤꯛꯀ ꯑꯦꯗꯚꯥꯟꯁ ꯃꯦꯠꯁꯀ ꯈꯥꯏꯗꯣꯛꯑꯦ꯫ ꯑꯗꯨꯒ ꯃꯥꯒꯤ ꯆꯦꯞꯇꯔ ꯋꯥꯏꯁꯁꯤꯡꯗꯨꯅꯤ꯫ ꯑꯗꯣ ꯃꯥꯒꯤ ꯆꯍꯤ ꯈꯨꯗꯤꯡꯒꯤ ꯑꯦꯛꯖꯥꯝ ꯄꯦꯇꯔꯟꯁꯦ ꯑꯗꯨꯝ ꯈꯔꯗꯤ ꯈꯥꯏꯗꯣꯛꯑꯦꯕ꯫ ꯑꯗꯨ ꯑꯣꯏꯔꯁꯨ ꯁꯤꯗ ꯄꯤꯔꯤꯕ ꯁꯤꯂꯦꯕꯁꯁꯤꯡꯁꯤꯗꯤ ꯑꯗꯨꯝ ꯀꯃꯟ ꯑꯣꯏꯅ ꯂꯣꯏ ꯆꯠꯅꯕꯅꯤ꯫ ꯁꯤ ꯂꯣꯏ ꯇꯧꯕ ꯃꯇꯝ ꯂꯣꯏ ꯆꯥꯟꯗꯤ ꯆꯥꯟꯅꯩ꯫ ꯑꯗꯨꯒ ꯏꯪꯂꯤꯁ ꯂꯦꯡꯒ꯭ꯋꯦꯖꯀ ꯀꯝꯄ꯭ꯔꯤꯍꯦꯟꯁꯟꯒꯤꯁꯨ ꯁꯤꯒꯤꯁꯨ ꯉꯁꯥꯏꯒꯤꯗꯣ ꯑꯗꯨꯝ ꯃꯥꯟꯅꯔꯦ, ꯒ꯭ꯔꯥꯃꯔꯅꯦ, ꯚꯣꯀꯥꯕꯨꯂꯔꯤꯅꯦ, ꯑꯗꯨꯒ ꯔꯤꯗꯤꯡ ꯀꯝꯄ꯭ꯔꯤꯍꯦꯟꯁꯟꯁꯦ꯫ ꯁꯤꯗ active and passive, direct, indirect, spotting error, sentence ꯏꯝꯄ꯭ꯔꯨꯚꯃꯦꯟꯒꯨꯝꯕ, ꯑꯗꯨꯒ ꯋꯥꯟ ꯋꯥꯔꯗ ꯁꯕꯁꯇꯤꯇ꯭ꯌꯨꯁꯟ, ꯏꯗꯤꯌꯝ ꯑꯦꯟ ꯐ꯭ꯔꯦꯁꯀ ꯁꯤꯅꯆꯤꯡꯕꯁꯤꯡꯁꯤꯅꯦꯕ꯫ ꯑꯗꯨꯒ ꯉꯁꯥꯏꯒꯤ ꯄꯦꯄꯔ 3ꯗꯣ, ꯄꯦꯄꯔ 3ꯗ ꯉꯁꯥꯏ ꯑꯃ ꯊꯥꯈꯤꯕꯗꯣ ꯑꯦꯛꯖꯥꯝ, ꯖꯨꯅꯤꯌꯔ ꯁ꯭ꯇꯦꯇꯤꯁꯇꯤꯀꯦꯜ ꯏꯟꯚꯦꯁꯇꯤꯒꯦꯇꯔꯒꯤ ꯑꯣꯏꯗꯣꯏꯅꯦꯕ ꯃꯥꯒꯤ ꯄꯣꯁꯇꯣ ꯉꯁꯥꯏꯒꯤꯗꯣ꯫ ꯑꯗꯨꯒ ꯄꯦꯄꯔ 4ꯁꯤꯅ ꯑꯃꯨꯛ ꯑꯦꯁꯤꯁꯇꯦꯟ ꯑꯣꯗꯤꯠ ꯑꯣꯐꯤꯁꯥꯔꯒꯤ ꯑꯣꯏꯗꯣꯏꯅꯦꯕ꯫ ꯑꯗꯨꯒ ꯄꯦꯄꯔ 1ꯒ 2ꯒꯗꯤ ꯇꯥꯌꯔ 2ꯒꯤꯅꯤꯀꯣ ꯁꯤꯁꯦ ꯍꯥꯏꯁꯦ꯫ ꯇꯥꯌꯔ 1ꯒ 2ꯒꯗꯤ ꯃꯥꯏ ꯄꯣꯁ ꯈꯨꯗꯤꯡꯃꯛꯀꯤ ꯃꯥꯒꯤ ꯀꯝꯄꯜꯁꯔꯤꯅꯦꯕ꯫ ꯄꯦꯄꯔ 1ꯒ 2ꯒꯁꯦ ꯊꯥꯗꯕ ꯌꯥꯗꯦꯕ꯫ ꯑꯗꯨꯒ ꯄꯦꯄꯔ 3ꯗꯤ, ꯄꯦꯄꯔ 3ꯁꯦ ꯁꯤꯗ ꯍꯥꯏꯁꯦ ꯑꯃꯒ ꯖꯨꯅꯤꯌꯔ ꯃꯣꯏ ꯁ꯭ꯇꯦꯇꯤꯁꯇꯤꯀꯦꯜ ꯑꯣꯐꯤꯁꯥꯔꯁꯤꯒꯤ ꯑꯣꯏꯒꯗꯣꯏꯅꯦꯕ꯫ ꯑꯗꯨꯒ ꯄꯦꯄꯔ 4ꯗꯅ ꯑꯃꯨꯛ ꯑꯦꯁꯤꯁꯇꯦꯟ ꯑꯣꯗꯤꯠ ꯑꯣꯐꯤꯁꯥꯔꯁꯦ ꯁꯤ ꯈꯛꯇ ꯑꯣꯏꯒꯗꯧꯕꯅꯦꯕ ꯃꯥꯒꯤ ꯄꯣꯁꯁꯤꯡꯁꯦ꯫ ꯂꯣꯏꯅꯃꯛꯅ ꯊꯥꯗꯕ ꯌꯥꯗꯦ ꯍꯥꯏꯕꯗꯤ ꯂꯩꯇꯦꯕꯀꯣ꯫ ꯑꯗꯨꯒ ꯑꯩꯅ ꯂꯣꯏꯁꯤꯜꯂꯛꯄꯗ ꯅꯣ your exam ꯍꯥꯏꯔꯤꯕ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ ꯑꯃꯁꯨꯡ ꯅꯦꯛꯁ ꯚꯤꯗꯤꯑꯣꯒꯤꯗꯃꯛꯇ ꯂꯥꯏꯛ ꯕꯇꯟ ꯅꯝꯕꯤꯔꯝꯃꯨ꯫ ꯑꯃꯨꯛꯀ ꯍꯟꯅ ꯊꯥꯒꯠꯆꯔꯤ꯫ Thank you.